ꯉꯁꯤꯗꯤ ꯌꯦꯟ ꯆꯒꯦꯝ ꯄꯣꯝꯕ ꯆꯥꯒꯦ ꯇꯧꯕꯅꯤ ꯑꯗꯨꯗ ꯍꯥꯞꯀꯗꯕ ꯆꯒꯦꯝ ꯄꯣꯝꯕꯒꯤ ꯃꯆꯜꯈꯩꯗꯨꯅꯤ ꯁꯤꯗ ꯂꯩꯔꯤꯁꯦ ꯑꯗꯣ ꯇꯣꯠꯄ ꯌꯥꯕꯉꯩ ꯇꯣꯠꯈꯥꯏꯔꯒꯦ ꯃꯤꯈꯨ ꯃꯨꯛꯕꯥꯡꯅ ꯃꯌꯥꯝ ꯄꯨꯝꯅꯃꯛ ꯏꯀꯣꯅꯣꯝꯅ ꯈꯔꯝꯖꯔꯤ ꯉꯁꯤꯗꯤ ꯌꯦꯟ ꯆꯒꯦꯝ ꯄꯣꯝꯕ ꯑꯣꯏꯅ ꯄꯣꯔꯛꯑꯦ ꯌꯦꯟ ꯆꯒꯦꯝ ꯄꯣꯝꯕꯅꯦ ꯑꯗꯨꯒ ꯍꯋꯥꯏꯖꯥꯔ ꯃꯦꯠꯄꯅꯦ ꯑꯗꯨꯒ ꯍꯧꯔꯁꯦ ꯌꯦꯟ ꯃꯇꯨꯝ ꯌꯥꯜꯂꯦ ꯃꯍꯥꯎꯁꯤꯗꯤ ꯃꯩ ꯆꯠꯂꯦ ꯋꯥꯎ
पाइबꯒ यादे मसी ꯑꯗꯨꯗꯤ ꯆꯥꯕꯁꯨ ꯂꯣꯏꯕꯅꯤꯅ ꯃꯊꯪꯗ ꯂꯣꯏꯁꯤꯟꯅꯕ ꯇꯧꯔꯒꯦ ꯃꯊꯪ ꯚꯤꯗꯤꯑꯣꯗ ꯅꯨꯡꯉꯥꯏꯕ ꯑꯃ ꯄꯨꯔꯛꯑꯒꯦ